ꯑꯍꯥꯟꯕ ꯃꯛꯇꯗ ꯃꯇꯝꯒꯤ ꯃꯅꯤꯄꯨꯔꯤ ꯋꯥꯔꯤ ꯌꯨꯇ꯭ꯌꯨꯕ ꯆꯦꯅꯦꯜꯒꯤ ꯃꯥꯏꯀꯩꯗꯒꯤ ꯃꯌꯥꯝꯕꯨ ꯇꯔꯥꯝ ꯅꯣꯛꯆꯔꯤ꯫ ꯆꯦꯅꯦꯜ ꯑꯁꯤꯅ ꯂꯥꯟꯊꯣꯛꯆꯕ ꯋꯦꯕ ꯁ꯭ꯇꯣꯔꯤ ꯁꯦꯔꯤꯁ ꯂꯃꯟꯒꯤ 8ꯁꯨꯕ ꯇꯥꯡꯀꯛ ꯇꯥꯕꯤꯔꯤꯕ ꯈ꯭ꯋꯥꯏ ꯄꯨꯝꯅꯃꯛꯄꯨ ꯇꯔꯥꯝ ꯅꯣꯛꯆꯔꯤ꯫ ꯅꯤꯡꯊꯦꯝ ꯃꯃꯥꯟꯅꯕꯒꯤ ꯃꯆꯥꯒꯤ ꯕꯥꯔꯗꯦ ꯅꯨꯃꯤꯠꯅꯤ꯫ ꯁꯅꯥꯔꯩꯗꯤ ꯆꯠꯄ ꯇꯜꯂꯦ ꯍꯥꯏꯗꯨꯅ ꯂꯥꯛꯇ꯭ꯔꯦ꯫ ꯅꯤꯡꯊꯦꯝꯁꯨ ꯑꯌꯨꯛꯇ ꯆꯠꯄ ꯅꯪꯗꯗꯨꯅ ꯅꯨꯃꯤꯗꯥꯡ ꯋꯥꯏꯔꯝ ꯆꯠꯈꯤ꯫ ꯕꯥꯔꯗꯦ ꯃꯐꯝꯗꯨꯗ ꯃꯃꯥꯟꯅꯕ ꯃꯌꯥꯝ ꯄꯨꯟꯕꯅꯤꯅ ꯃꯍꯤ ꯃꯅꯥꯏꯁꯨ ꯃꯈꯜ ꯁꯨꯅ ꯌꯥꯎꯔꯦ꯫ ꯅꯤꯡꯊꯦꯝꯁꯨ ꯃꯃꯥꯟꯅꯕ ꯃꯌꯥꯝꯗꯨꯅ ꯌꯥꯗꯗꯨꯅ ꯍꯤꯗꯥꯛ ꯔꯥꯎꯟ ꯑꯃꯅꯤ 2-3 ꯐꯅꯌꯥꯝ ꯄꯥꯏꯁꯤꯟꯈ꯭ꯔꯦ꯫ ꯅꯤꯁꯥ ꯄꯥꯜꯂꯕꯅꯤꯅ ꯋꯥꯔꯤꯗꯤ ꯅꯨꯡꯉꯥꯏꯔꯦ꯫ ꯃꯃꯥꯟꯅꯕꯅ "ꯅꯤꯡꯊꯦꯝ ꯚꯥꯏ, ꯅꯗꯥꯎ ꯌꯥꯏꯍꯦ ꯅꯪꯗꯤ"꯫ ꯅꯤꯡꯊꯦꯝꯅ "ꯀꯃꯥꯏ ꯌꯥꯔꯤꯕ"꯫ ꯃꯃꯥꯟꯅꯕꯗꯨꯅ "ꯅꯪꯒꯤ ꯋꯥꯏꯐꯁꯦ ꯐꯖꯃꯟꯕ"꯫ "ꯑꯦ, ꯑꯩꯗꯤ ꯌꯥꯝ ꯊꯤꯔꯕꯣ ꯍꯥꯏꯁꯦ? ꯑꯩꯁꯨ ꯐꯖꯕꯅꯤꯍꯦ"꯫ ꯃꯁꯝꯒꯗꯣ ꯃꯈꯨꯠꯅ ꯅꯥꯟꯈꯠꯂꯤ꯫ "ꯊꯤꯗꯦ, ꯑꯗꯣ ꯚꯥꯏ, ꯅꯪꯒꯤ ꯅꯨꯄꯤꯅꯗꯤ ꯈꯔ ꯍꯦꯟꯈ꯭ꯔꯦ"꯫ ꯃꯃꯥꯟꯅꯕ ꯑꯃꯅ ꯑꯃꯨꯛ "ꯚꯥꯏ, ꯑꯩꯈꯣꯏꯗꯀ ꯈꯪꯍꯟꯗꯕꯤꯗ ꯑꯗꯨꯝ ꯇꯧꯈ꯭ꯔꯦ. ꯅꯪꯁꯨ ꯁꯤꯟꯐꯝ ꯃꯥꯟꯅꯗꯕꯁꯤꯗ ꯄꯨꯟꯕꯁꯨ ꯁꯪꯗ꯭ꯔꯦ ꯇꯧꯔꯤꯁꯦ. ꯑꯩꯈꯣꯏ ꯃꯌꯥꯝꯁꯨ ꯅꯣꯏ ꯑꯅꯧꯕꯤꯗꯨꯒ ꯁꯛꯈꯪ ꯃꯥꯏꯈꯪꯅꯕ ꯑꯣꯏꯅ ꯆꯥꯛꯂꯦꯟ ꯑꯃꯗꯤ ꯇꯧꯕ ꯌꯥꯔꯦꯗꯅ"꯫ ꯅꯤꯡꯊꯦꯝꯅ "ꯇꯧꯔ ꯂꯣꯏꯔꯦ ꯀꯩꯅꯣ. ꯑꯩꯈꯣꯏ ꯐꯦꯃꯤꯂꯤ ꯄꯨꯟꯅ ꯄꯨꯔꯒ ꯀꯥꯏꯗꯅꯣ ꯃꯐꯝ ꯐꯖꯕ ꯑꯃꯗ ꯄꯤꯛꯅꯤꯛ ꯃꯆꯥ ꯑꯃ ꯆꯠꯁꯤ". ꯃꯃꯥꯟꯅꯕꯁꯤꯡꯅ "ꯌꯥꯏ, ꯅꯨꯄꯥꯁꯦ ꯍꯟꯗꯛꯇꯤ ꯏꯔꯥꯡꯗ ꯃꯩꯅꯤꯍꯦ". "ꯀꯩꯅꯣ, ꯈꯔ ꯇꯧꯗ꯭ꯔꯗꯤ ꯁꯨꯝ ꯗ꯭ꯌꯨꯇꯤꯅ ꯄꯨꯟꯁꯤꯜꯂꯒ ꯂꯩꯕꯁꯦ ꯑꯩꯁꯨ ꯕꯣꯔ ꯆꯨꯔꯦꯕ". ꯃꯃꯥꯟꯅꯕꯅ "ꯍꯣꯏ ꯆꯨꯝꯃꯤ ꯚꯥꯏ, ꯁꯤꯒꯗꯕ ꯄꯨꯟꯁꯤꯅꯤ, ꯈꯔꯁꯨ ꯅꯨꯡꯉꯥꯏꯊꯣꯛꯀꯗꯕꯅꯤ, ꯅꯠꯇ꯭ꯔꯣ ꯃꯔꯛꯇ? ꯑꯗꯣ ꯑꯌꯨꯛꯇꯒꯤ ꯑꯅꯧꯕꯤꯗꯨ ꯄꯨꯔꯒ ꯂꯥꯛꯄꯗꯤ ꯀꯩꯗꯧꯒꯦ? ꯑꯩꯈꯣꯏꯅ ꯌꯦꯡꯈꯤꯅꯤꯅ ꯄꯥꯈꯠꯂꯤꯔꯣ"꯫ "ꯑꯣꯏꯔꯝꯅꯤ ꯃꯁꯤ ꯃꯇꯨ ꯈꯨꯂꯤꯛꯁꯦ. ꯑꯩꯈꯣꯏ ꯅꯨꯄꯤ ꯑꯉꯥꯡꯗ ꯆꯣꯞꯆꯔꯁꯨꯅꯦ, ꯏꯃꯥꯟꯅꯕꯤ ꯅꯨꯄꯤꯗꯗꯤ ꯆꯣꯞꯇꯦ ꯍꯥꯏꯔꯤ". "ꯍꯣꯏꯅꯦ ꯚꯥꯏ, ꯑꯩꯈꯣꯏꯅ ꯆꯣꯞꯂꯤꯁꯦ ꯅꯨꯄꯤ ꯍꯥꯏꯐꯥꯏ ꯍꯦꯡꯉꯣ ꯇꯧꯕ ꯈꯛꯅꯦꯕ. ꯅꯣꯔꯃꯦꯜ ꯅꯨꯄꯤꯗꯗꯤ ꯃꯤꯠꯅꯐꯥꯎ ꯀꯟꯅ ꯌꯦꯡꯄꯣꯟꯇꯦ. ꯅꯨꯄꯤ ꯄꯨꯝꯅꯃꯛ ꯏꯃꯥꯅꯦ, ꯖꯦ ꯇꯧ ꯂꯩꯔꯤꯅꯤ". ꯅꯤꯡꯊꯦꯝꯅ "ꯑꯁ ꯅꯣꯏꯁꯨ ꯑꯩꯕꯨ ꯌꯥꯝ ꯂꯤꯛꯄꯗꯧꯅ, ꯃꯁꯥꯅ ꯏꯀꯥꯏ ꯍꯥꯏꯕꯒꯤꯅꯦꯕ". ꯇꯟꯖꯥꯗꯨꯗ ꯅꯤꯡꯊꯦꯝ ꯁꯅꯥꯔꯩꯒꯤ ꯀꯣꯜꯂꯛꯏ꯫ "ꯃꯌꯥꯝ ꯁꯥꯏꯂꯦꯟ ꯃꯣꯗꯇ ꯉꯥꯏꯍꯥꯛꯇ ꯂꯩꯕꯤꯌꯨ. ꯑꯩꯈꯣꯏ ꯗꯥꯔꯂꯤꯡꯒꯤ ꯀꯣꯜꯂꯛꯏ". "ꯍꯜꯂꯣ, ꯁꯅꯥ"꯫ ꯃꯃꯥꯟꯅꯕꯁꯤꯡꯗꯣ ꯈꯤꯈꯤ ꯅꯣꯛꯏ꯫ ꯁꯅꯥ. "ꯗꯗꯥ, ꯍꯜꯂꯛꯇꯧꯕ ꯀꯌꯥꯝ ꯋꯥꯠꯂꯤꯒꯦ? ꯊꯦꯡꯉꯤ". "ꯑꯧ, ꯊꯣꯛꯂꯛꯑꯕꯅꯦ, ꯂꯝꯕꯤꯗ ꯂꯩꯔꯦ". ꯃꯃꯥꯟꯅꯕꯈꯩꯗꯨꯁꯨ ꯃꯅꯤꯡꯗꯒꯤ "ꯅꯨꯄꯤꯅ ꯀꯧꯔꯛꯂꯕꯣ? ꯆꯠꯂꯣ". ꯅꯤꯡꯊꯦꯝꯅ "ꯀꯧꯔꯛꯂꯦ, ꯃꯊꯪꯒꯤꯗ ꯑꯃꯨꯛ ꯅꯩꯊꯔꯁꯤ. ꯌꯨꯝꯗ ꯃꯃꯥ ꯃꯆꯥ ꯈꯛ ꯂꯩꯕꯅꯤꯅꯅꯦ ꯅꯨꯡꯉꯥꯏꯇ꯭ꯔꯤꯕ, ꯌꯥꯝ ꯊꯦꯡꯅ ꯂꯩꯊꯕꯗꯣ". ꯃꯃꯥꯟꯅꯕꯅ "ꯍꯣꯏ, ꯌꯧꯔꯣ ꯑꯗꯣ ꯚꯥꯏ ꯅꯤꯡꯊꯦꯝ, ꯅꯆꯥꯒꯤ ꯁꯣꯁꯇꯤꯗ ꯑꯃꯨꯛ ꯅꯩꯊꯁꯤ". "ꯍꯥ, ꯑꯗꯨꯅ ꯐꯔꯗ꯭ꯔꯣ"꯫ ꯃꯌꯥꯝꯗꯣ ꯄꯨꯂꯞ ꯅꯣꯛꯏ꯫ ꯃꯃꯥꯟꯅꯕ ꯑꯃꯅ "ꯉꯁꯤꯗꯤ ꯅꯨꯄꯤꯅ ꯈꯔ ꯅꯩꯕꯤꯔꯅꯤꯅꯦ ꯅꯨꯄꯥꯁꯦ. ꯃꯅꯝ ꯃꯍꯥꯎ ꯆꯦꯜꯂꯦꯅ ꯐꯃꯨꯡ ꯀꯥꯍꯟꯕꯤꯗꯕ꯭ꯔꯁꯨ ꯈꯪꯄꯣꯟꯇꯦ. ꯚꯥꯏ, ꯅꯨꯄꯤꯅꯗꯤ ꯉꯝꯍꯟꯒꯅꯨꯀꯣ. ꯁꯣꯁꯇꯤ ꯁꯠ ꯇꯧꯅꯕ ꯍꯣꯠꯅꯧ". ꯅꯤꯡꯊꯦꯝꯁꯨ ꯉꯥꯎꯔꯕꯅꯤꯅ "ꯍꯣꯏ, ꯉꯝꯍꯜꯂꯣꯏ ꯚꯥꯏ. ꯑꯩꯅ ꯅꯩꯁꯤꯟꯒꯦ ꯉꯁꯤꯗꯤ". ꯅꯤꯡꯊꯦꯝ ꯐꯖꯅ ꯉꯥꯎꯔꯦ ꯉꯁꯤꯗꯤ꯫ ꯁꯣꯝꯗ ꯁꯅꯥꯔꯩ ꯃꯊꯥ ꯁꯥꯔꯞꯅ "ꯀꯩꯅꯣ, ꯐꯅꯗꯤ ꯊꯦꯡꯅꯁꯦ. ꯑꯉꯥꯡꯁꯤꯁꯨ ꯇꯨꯝꯈ꯭ꯔꯦ". ꯇꯟꯖꯥꯗꯨꯗ ꯚꯥꯅꯨꯒꯤ ꯀꯣꯜ ꯂꯥꯛꯏ꯫ "ꯕꯦꯝꯃ, ꯁꯅꯥꯔꯩ ꯏꯁꯨ ꯇꯨꯝꯈ꯭ꯔꯕꯣ"꯫ ꯁꯅꯥꯔꯩꯅ "ꯑꯧ ꯏꯅꯦ". ꯅꯤꯡꯊꯦꯝꯗꯤ "ꯏꯅꯦ, ꯗꯗꯥꯗꯤ ꯍꯟꯖꯜꯂꯛꯇ꯭ꯔꯤꯌꯦ". "ꯑꯦ, ꯑꯁꯨꯛ ꯊꯦꯡꯂꯁꯤꯐꯥꯎ? ꯃꯗꯨꯕꯨ ꯑꯣꯟꯊꯣꯛꯅ ꯒ꯭ꯌꯥꯟ ꯇꯥꯈꯤꯗ꯭ꯔꯦꯍꯦ. ꯐꯣꯟ ꯇꯧꯔꯒ ꯍꯪꯗ꯭ꯔꯣ? ꯌꯨꯝꯗ ꯅꯣꯏꯅꯤꯗꯪ ꯂꯩ ꯈꯪꯅꯤꯅꯤ. ꯑꯩ ꯉꯥꯡꯒꯦꯀꯣ". "ꯏꯅꯦ, ꯌꯧꯔꯛꯂꯅꯤ ꯍꯥꯏꯌꯦ, ꯂꯝꯕꯤꯗ ꯂꯩꯔꯦ ꯍꯥꯏ". ꯒꯥꯔꯤ ꯃꯈꯣꯜ ꯑꯃ ꯁꯨꯃꯥꯡꯗ ꯊꯧꯖꯤꯜꯂꯛꯄ ꯇꯥꯔꯦ꯫ "ꯏꯅꯦ, ꯗꯗꯥ ꯂꯥꯛꯂꯕ ꯃꯥꯜꯂꯦ, ꯑꯩ ꯑꯃꯨꯛꯇ ꯌꯦꯡꯂꯨꯈꯤꯒꯦ". "ꯍꯣꯏ, ꯌꯦꯡꯉꯨꯔꯣ".
ꯒꯥꯔꯤꯗꯒꯤ ꯀꯨꯝꯊꯔꯒ ꯍꯥꯏꯔꯤ ꯍꯥꯏꯔꯤ ꯅꯤꯡꯊꯦꯝꯗꯨ ꯆꯪꯂꯛꯏ. ꯁꯅꯥꯔꯩꯅ ꯑꯁ ꯇꯧꯔꯛꯂꯤꯁꯤ ꯌꯦꯡꯉꯨꯅꯦ. ꯁꯅꯥ, ꯑꯉꯥꯡ ꯇꯨꯝꯈ꯭ꯔꯕꯣ? ꯅꯤꯡꯊꯦꯝ ꯋꯥ ꯃꯈꯥ ꯇꯥꯔꯝꯗꯦ. ꯀꯥꯔꯣꯝꯗ ꯑꯗꯨꯝ ꯆꯪꯈ꯭ꯔꯦ. ꯐꯤ ꯍꯣꯡꯗꯅ ꯐꯃꯨꯡꯗ ꯑꯗꯨꯝ ꯂꯣꯡꯅ ꯇꯥꯈꯤ. ꯁꯅꯥꯔꯩ ꯀꯥꯗ ꯆꯪꯂꯛꯇꯨꯅ ꯅꯤꯡꯊꯦꯝꯒꯤ ꯈꯣꯡꯎꯞ ꯂꯧꯊꯣꯛꯄꯤ. ꯐꯨꯔꯤꯠꯀꯤ ꯀꯨꯟꯗꯥꯝꯗꯣ ꯑꯃꯃꯝꯇ ꯊꯥꯗꯣꯛꯏ. ꯅꯤꯡꯊꯦꯝꯅ ꯁꯅꯥ, ꯌꯥꯔꯦ ꯇꯨꯝꯃꯨꯔꯣꯆꯣ. ꯃꯇꯝꯁꯦ ꯊꯦꯡꯉꯤ. ꯑꯩ ꯏꯁꯥꯅ ꯍꯣꯡꯗꯣꯛꯆꯔꯒꯦ. ꯁꯅꯥꯔꯩ ꯈꯖꯤꯛ ꯏꯀꯥꯏꯔꯞ ꯇꯧꯏ. ꯍꯧꯒꯠꯇꯨꯅ ꯊꯣꯛꯂꯛꯏ. ꯊꯣꯡꯖꯤꯜ ꯌꯧꯕꯒ ꯈꯨꯗꯩ ꯑꯃꯇꯪ ꯁ꯭ꯋꯥꯏꯗ ꯊꯅꯝꯃꯨ. ꯂꯥꯏꯠ ꯑꯃ ꯑꯣꯐ ꯇꯧꯔꯝꯃꯨ. ꯉꯥꯟꯃꯜꯂꯦ, ꯃꯤꯠ ꯊꯛꯑꯦ. ꯀꯣꯛꯁꯤꯁꯨ ꯈꯔ ꯉꯥꯎꯔꯦ. ꯏꯁꯤꯡ ꯒꯤꯂꯥꯁ ꯑꯃꯒ ꯇꯦꯕꯜꯗ ꯊꯝꯃꯝꯃꯨ. ꯑꯗꯨꯒꯅꯦ ꯁꯅꯥ, ꯐꯦꯟꯗꯣ ꯇꯞꯅ ꯊꯥꯔꯝꯃꯨ. ꯁꯅꯥꯔꯩꯁꯨ ꯅꯤꯡꯊꯦꯝꯅ ꯍꯥꯏꯔꯤꯁꯤꯡꯗꯣ ꯄꯨꯂꯞ ꯇꯧꯏ. ꯀꯥꯗꯒꯤ ꯊꯣꯛꯂꯛꯂꯒ ꯃꯥꯒꯤ ꯀꯥꯗ ꯍꯪꯒꯠ ꯍꯪꯒꯥ ꯆꯠꯇꯨꯅ ꯂꯩ. ꯄꯨꯡ 11 ꯇꯥꯔꯦ. ꯐꯃꯨꯡꯗ ꯑꯃꯨꯛ ꯀꯥꯈꯠꯇꯨꯅ ꯅꯨꯡꯉꯥꯏꯅ ꯇꯨꯝꯂꯤꯕ ꯖꯨꯟꯗ ꯃꯨꯟꯅ ꯌꯦꯡꯉꯤ. ꯑꯕꯦꯝꯃ, ꯏꯆꯥꯒꯤ ꯅꯨꯡꯁꯤꯕꯅ ꯏꯃꯥꯕꯨ ꯄꯨꯟꯁꯤꯜꯂꯦ. ꯑꯩꯕꯨ ꯂꯦꯡ ꯑꯣꯠꯄ ꯉꯝꯍꯟꯗ꯭ꯔꯦ. ꯅꯨꯡꯁꯤꯅ ꯑꯉꯥꯡꯗꯨꯒꯤ ꯃꯔꯥꯏꯕꯛꯇ ꯆꯨꯞꯄꯤꯔꯤ. ꯐꯣꯟꯗ ꯄꯨꯊꯣꯛꯇꯨꯅ ꯑꯃꯨꯛ ꯌꯦꯡꯉꯤ. ꯄꯨꯡ 12 ꯇꯥꯔꯦ. ꯐꯨꯛ ꯍꯧꯒꯠꯇꯨꯅ ꯐꯅꯦꯛꯇꯣ ꯁꯦꯖꯦ ꯆꯦꯠꯁꯤꯜꯂꯤ. ꯃꯁꯝꯗꯨ ꯄꯨꯟꯁꯤꯜꯂꯤ. ꯀꯥꯗꯨꯗꯒꯤ ꯊꯣꯛꯂꯛꯇꯨꯅ ꯅꯤꯡꯊꯦꯝꯒꯤ ꯀꯥꯗ ꯆꯪꯉꯤ. ꯅꯤꯡꯊꯦꯝꯗꯤ ꯅꯨꯡꯉꯥꯏꯅ ꯗꯕꯜ ꯕꯦꯗꯇꯨꯗ ꯐ꯭ꯔꯤ ꯑꯣꯏꯅ ꯇꯨꯝꯂꯤ. ꯈꯣꯡꯒ꯭ꯔꯥꯎ, ꯕꯦꯜ, ꯈꯣꯡꯎꯞ ꯃꯈꯥꯗ ꯇꯥꯗꯨꯅ ꯂꯩ. ꯀꯥꯡꯈꯜ ꯐꯥꯎ ꯊꯥꯗꯅ ꯇꯨꯝꯂꯝꯃꯤ. ꯒ꯭ꯂꯥꯁꯀꯤ ꯏꯁꯤꯡꯗꯨ ꯃꯈꯥꯗ ꯍꯩꯗꯣꯛꯇꯨꯅ ꯀꯥꯗꯣ ꯏꯆꯥꯏ ꯆꯥꯏꯔꯤ. ꯁꯅꯥꯔꯩ ꯍꯥꯏꯐꯦꯠ ꯌꯦꯡꯂꯝꯂꯒ ꯀꯕꯣꯔꯗꯇꯣ ꯍꯥꯡꯗꯣꯛꯂꯒ ꯀꯩꯒꯨꯝꯕ ꯑꯃ ꯀꯣꯏꯊꯤ ꯊꯤꯔꯤ. ꯅꯤꯡꯊꯦꯝꯒꯤ ꯂꯥꯏꯁꯦꯟꯁ ꯒꯟꯁꯨ ꯊꯦꯡꯅꯔꯦ. ꯃꯈꯨꯠꯅ ꯅꯣꯡꯃꯩꯗꯣ ꯄꯥꯏꯔꯒ ꯅꯨꯡꯉꯥꯏꯅ ꯇꯨꯝꯂꯤꯕ ꯅꯤꯡꯊꯦꯝꯒꯤ ꯃꯅꯥꯛꯇ ꯆꯪꯁꯤꯜꯂꯛꯏ. ꯃꯤꯍꯨꯟꯗꯨꯁꯨ ꯗꯪ ꯗꯪ ꯆꯣꯡꯈꯠꯂꯤ. ꯇꯞꯅ ꯐꯃꯨꯡꯗꯨꯗ ꯀꯥꯈꯠꯂꯒ ꯅꯤꯡꯊꯦꯝꯗ ꯃꯨꯟꯅ ꯌꯦꯡꯉꯤ. ꯄꯨꯂꯤꯁ ꯑꯣꯐꯤꯁꯔ ꯑꯃ ꯑꯣꯏꯕꯒꯤ ꯑꯋꯥꯠꯄ ꯂꯩꯇ꯭ꯔꯕ ꯆꯥꯎ ꯁꯥꯡꯂꯕ ꯃꯁꯀꯨꯂꯔ ꯕꯣꯗꯤꯅꯤ. ꯖꯝ ꯖꯝ ꯇꯥꯕ ꯅꯥꯟꯅ ꯀꯛꯂꯤꯕ ꯁꯝꯀꯛ ꯐꯦꯟꯒꯤ ꯑꯇꯞꯄ ꯁꯥꯎꯝꯗꯨꯗ ꯅꯨꯡꯉꯥꯏꯅ ꯇꯨꯝꯂꯤ. ꯁꯅꯥꯔꯩ ꯃꯤꯅꯤꯠ ꯑꯃꯅꯤ ꯉꯥꯏꯍꯥꯛ ꯒ꯭ꯌꯥꯟ ꯃꯥꯡꯕꯒꯨꯝ ꯇꯧꯏ. ꯈꯨꯗꯛꯇ ꯃꯥꯒꯤ ꯋꯥꯈꯜ ꯂꯥꯛꯏ. ꯃꯈꯨꯠꯇ ꯄꯥꯏꯔꯤꯕ ꯅꯣꯡꯃꯩꯗꯣ ꯊꯥꯡꯒꯠꯂꯤ. ꯃꯈꯨꯠꯇꯨꯁꯨ ꯊꯛ ꯊꯛ ꯅꯤꯛꯏ. ꯀꯩꯒꯤꯅꯣ ꯑꯩꯒꯤ ꯈꯨꯠꯁꯤꯅ ꯅꯤꯛꯂꯤꯁꯤꯕꯣ? ꯃꯃꯤꯠ ꯎꯏꯁꯤꯜꯂꯒ ꯁꯣꯔ ꯁꯥꯡꯅ ꯍꯣꯟꯗꯣꯛꯇꯨꯅ ꯃꯁꯥꯅ ꯃꯁꯥꯕꯨ ꯀꯟꯇ꯭ꯔꯣꯜ ꯇꯧꯖꯩ. ꯅꯣꯡꯃꯩꯗꯣ ꯂꯣꯛ ꯆꯤꯡꯂꯒ ꯅꯤꯡꯊꯦꯝꯒꯤ ꯃꯔꯥꯏꯕꯛ ꯃꯄꯥꯗ ꯊꯝꯃꯤ. ꯁꯅꯥꯔꯩ ꯃꯃꯤꯠ ꯄꯥꯡꯊꯣꯛꯂꯛꯄꯗ ꯅꯤꯡꯊꯦꯝꯅ ꯃꯉꯣꯟꯗ ꯌꯦꯡꯗꯨꯅ ꯂꯩꯔꯝꯂꯦ. ꯂꯦꯡꯒꯅꯨ ꯁꯅꯥꯔꯩ, ꯋꯥ ꯉꯥꯡꯒꯅꯨ. ꯃꯗꯨꯅ ꯅꯪꯒꯤ ꯑꯐꯕ ꯑꯣꯏꯒꯅꯤ. ꯅꯤꯡꯊꯦꯝꯁꯨ ꯋꯥ ꯉꯥꯡꯗꯦ. ꯂꯣꯡꯅ ꯇꯨꯝꯂꯤꯗꯨꯗꯒꯤꯁꯨ ꯂꯦꯡꯗꯦ. ꯁꯅꯥꯔꯩꯗ ꯑꯗꯨꯝ ꯌꯦꯡꯗꯨꯅ ꯂꯩ. ꯁꯅꯥꯔꯩꯁꯨ ꯋꯥ ꯉꯥꯡꯗꯦ. ꯑꯗꯨꯝ ꯅꯣꯡꯃꯩꯗꯣ ꯆꯦꯠꯅ ꯄꯥꯏꯔꯒ ꯂꯩ. ꯅꯤꯡꯊꯦꯝ ꯅꯣꯛꯐꯦꯠ ꯇꯧꯔꯛꯑꯒ ꯁꯅꯥ, ꯅꯪꯅ ꯈꯜꯂꯤꯁꯤꯅ ꯀꯩꯅꯣ? ꯉꯥꯎꯔꯕꯣ ꯅꯪꯕꯣ? ꯑꯩ ꯉꯥꯎꯗꯦ. ꯅꯪ ꯍꯧꯖꯤꯛꯇꯤ ꯆꯦꯟꯐꯝ ꯂꯩꯔꯔꯣꯏ. ꯅꯪꯒꯤ ꯑꯔꯣꯏꯕ ꯃꯇꯝ ꯂꯥꯛꯂꯕꯅꯤ. ꯅꯪ ꯋꯥ ꯌꯥꯝ ꯉꯥꯡꯒꯅꯨ. ꯑꯣ, ꯅꯪ ꯄꯥꯝꯂꯤꯁꯦ ꯑꯩ ꯍꯥꯠꯂꯒ ꯂꯃꯟ ꯈꯨꯝꯕꯗꯨ ꯅꯠꯇ꯭ꯔꯣ? ꯁꯅꯥ, ꯅꯪꯅꯕꯨ ꯑꯩ ꯍꯥꯠꯂꯒ ꯅꯪꯒꯤ ꯑꯋꯥꯕ ꯅꯨꯡꯉꯥꯏꯇꯕ ꯄꯨꯝꯕ ꯀꯣꯛꯂꯒꯅꯤ ꯍꯥꯏꯔꯕꯗꯤ ꯑꯩ ꯅꯪꯒꯤꯗꯃꯛ ꯁꯤꯕ ꯉꯝꯒꯅꯤ. ꯑꯩ ꯁꯤꯕꯗ ꯀꯤꯕ ꯃꯤ ꯅꯠꯇꯤꯌꯦ. ꯁꯦ, ꯀꯥꯞꯄꯣ ꯑꯩꯒꯤ ꯊꯃꯣꯏꯁꯤꯗ ꯅꯪꯒꯤ ꯅꯣꯡꯃꯩꯗꯨꯅ. ꯁꯅꯥꯔꯩꯒꯤ ꯃꯈꯨꯠꯇꯣ ꯄꯥꯏꯔꯒ ꯆꯤꯡꯊꯗꯨꯅ ꯅꯤꯡꯊꯦꯝꯒꯤ ꯊꯕꯥꯛ ꯃꯄꯥꯗꯨꯗ ꯊꯝꯃꯤ. ꯁꯦ, ꯀꯥꯞꯂꯛꯑꯣ. ꯁꯅꯥꯔꯩꯅ ꯀꯥꯞꯀꯅꯤ. ꯑꯩꯅ ꯅꯪꯒꯤ ꯊꯃꯣꯏꯗꯨꯗ ꯀꯥꯞꯀꯅꯤ. ꯅꯪꯕꯨ ꯏꯈꯨꯠꯁꯤꯅ ꯍꯥꯠꯂꯒ ꯑꯩ ꯄꯦꯜꯂꯒꯅꯤ. ꯅꯤꯡꯊꯦꯝ ꯅꯣꯐꯦꯠ ꯇꯧꯗꯨꯅ ꯁꯅꯥꯔꯩꯗ ꯌꯦꯡꯉꯤ. ꯁꯅꯥꯔꯩꯁꯨ ꯅꯤꯡꯊꯦꯝꯒ ꯃꯤꯠ ꯆꯥꯟꯅꯩ. ꯁꯅꯥꯔꯩꯁꯨ ꯃꯤꯠꯐꯝ ꯍꯣꯡꯗꯦ. ꯅꯣꯡꯃꯩꯗꯨꯁꯨ ꯂꯧꯊꯣꯛꯇꯦ. ꯅꯣꯡꯃꯩꯗꯨꯗꯤ ꯀꯥꯞꯀꯅꯤ ꯍꯥꯏꯕ ꯀꯥꯎꯕꯒꯨꯝ ꯇꯧꯏ. ꯀꯩꯗꯧꯔꯒꯦ? ꯀꯥꯞꯄꯣ, ꯑꯩ ꯉꯥꯏꯔꯦ. ꯁꯅꯥꯔꯩꯗꯤ ꯑꯗꯨꯃꯛ ꯇꯨꯃꯤꯟ ꯂꯩ. ꯅꯤꯡꯊꯦꯝꯅ ꯁꯅꯥꯔꯩꯒꯤ ꯃꯔꯦꯡꯕꯥꯟ ꯑꯅꯤꯗꯨꯗ
ꯈꯨꯠꯇꯨꯅ ꯄꯥꯏꯔꯒ ꯐꯃꯨꯡꯗ ꯆꯤꯡꯊꯩ꯫ ꯁꯅꯥꯔꯩꯅ ꯃꯈꯥꯗ ꯊꯥꯏ, ꯅꯤꯡꯊꯦꯝꯅ ꯃꯊꯛꯇ ꯑꯃꯨꯛ ꯊꯪꯉꯤ꯫ ꯁꯅꯥꯔꯩ ꯏꯪꯍꯛ ꯉꯛꯅ ꯅꯤꯡꯊꯦꯝꯗ ꯌꯦꯡꯉꯤ, ꯅꯣꯡꯃꯩꯗꯨꯗꯤ ꯂꯞꯊꯣꯛꯇ꯭ꯔꯤ꯫ ꯅꯤꯡꯊꯦꯝ ꯁꯅꯥꯔꯩꯗ ꯃꯨꯟꯅ ꯌꯦꯡꯂꯒ ꯃꯥꯏꯊꯣꯡꯗ ꯆꯣꯏꯅ ꯇꯥꯔꯛꯂꯤꯕ ꯂꯝꯍꯦꯟꯕ ꯁꯝ ꯃꯅꯥꯁꯤꯡꯗꯣ ꯇꯞꯅ ꯈꯣꯝꯒꯠꯄꯤ꯫ ꯃꯥꯏꯊꯣꯡꯗꯨꯗ ꯅꯥꯜꯂꯤ ꯃꯈꯨꯠ ꯑꯃꯅ꯫ ꯁꯅꯥꯔꯩ ꯃꯨꯔꯇꯤꯒꯨꯝ ꯅꯤꯡꯊꯦꯝꯅ ꯇꯧꯔꯤꯗꯣ ꯌꯦꯡꯗꯨꯅ ꯂꯩ꯫ ꯅꯤꯡꯊꯦꯝꯒꯤ ꯃꯈꯨꯠꯇꯣ ꯇꯞꯅ ꯃꯈꯥꯔꯣꯝꯗ ꯁꯨꯝ ꯀꯨꯝꯊꯔꯤ꯫ ꯃꯃꯥꯏꯗꯨꯅ ꯁꯅꯥꯔꯩꯒꯤ ꯃꯥꯏꯗ ꯑꯗꯨꯝ ꯅꯛꯁꯤꯟꯈꯤ꯫ ꯁꯅꯥꯔꯩ ꯃꯈꯨꯠꯇꯒꯤ ꯅꯣꯡꯃꯩꯗꯣ ꯃꯇꯣꯝꯇ ꯃꯁꯥꯅ ꯐꯃꯨꯡ ꯃꯊꯛꯇ ꯇꯥꯖꯈ꯭ꯔꯦ꯫ ꯊꯃꯣꯏꯒꯤ ꯃꯤꯍꯨꯜ ꯃꯥꯁꯨ ꯃꯀꯣꯜ ꯊꯣꯛꯂꯛꯏ꯫ ꯅꯤꯡꯊꯦꯝꯒꯤ ꯃꯥꯏꯗꯣ ꯇꯞꯅ ꯁꯅꯥꯔꯩꯒꯤ ꯃꯃꯥꯏꯗꯨꯗ ꯅꯛꯁꯤꯜꯂꯛꯄꯗꯨꯗ ꯁꯅꯥꯔꯩ ꯄꯥꯡꯂꯝꯕ ꯃꯃꯤꯠꯇꯣ ꯀꯨꯏꯅ ꯅꯤꯡꯊꯦꯝꯒ ꯃꯤꯠꯆꯥꯟꯅꯕ ꯉꯝꯗꯗꯨꯅ ꯎꯏꯁꯤꯟꯈ꯭ꯔꯦ꯫ ꯁꯣꯔ ꯃꯄꯤ ꯑꯃ ꯍꯣꯟꯗꯨꯅ ꯃꯁꯥꯗꯣ ꯑꯀꯟꯕ ꯃꯩꯁꯥ ꯑꯃ ꯐꯥꯎꯔꯛꯄꯒꯨꯝ ꯇꯧꯏ꯫ ꯅꯤꯡꯊꯦꯝꯒꯤ ꯂꯝꯍꯦꯜꯂꯕ ꯈꯨꯠꯇꯨꯁꯨ ꯁꯨꯝ ꯀꯨꯝꯊꯈꯤꯗꯨꯅ ꯆꯦꯡꯂꯕꯤ ꯅꯨꯖꯥꯒꯤ ꯈ꯭ꯋꯥꯡꯗꯨꯗ ꯌꯧꯈ꯭ꯔꯦ꯫ ꯆꯦꯞꯅ ꯌꯦꯞꯁꯤꯜꯂꯤꯕ ꯐꯅꯦꯛꯀꯤ ꯐꯤꯔꯩꯗꯣ ꯇꯞꯅ ꯅꯥꯟꯊꯣꯛꯍꯜꯂꯤ꯫ ꯁꯅꯥꯔꯩ ꯅꯤꯡꯊꯦꯝꯒꯤ ꯃꯁꯀꯨꯂꯔ ꯕꯣꯗꯤꯗꯨꯅ ꯅꯟꯊꯔꯛꯄꯗꯗꯤ ꯀꯩꯒꯤꯅꯣ ꯈꯪꯗꯦ ꯁꯣꯔ ꯊꯕꯦꯠ ꯊꯕꯦꯠ ꯍꯣꯜꯂꯤ꯫ ꯅꯤꯡꯊꯦꯝ ꯃꯁꯥꯗ ꯂꯤꯠꯂꯤꯕ ꯀꯨꯟꯗꯥꯝ ꯅꯥꯟꯊꯣꯛꯂꯕ ꯐꯨꯔꯤꯠꯇꯣ ꯃꯇꯣꯝꯗ ꯂꯧꯊꯣꯛꯇꯨꯅ ꯐꯃꯨꯡ ꯅꯥꯀꯜꯗ ꯂꯩꯔꯤꯕ ꯐ꯭ꯂꯥꯋꯔ ꯄꯣꯠꯇꯨꯗ ꯂꯪꯁꯤꯟꯈꯤ꯫ ꯁꯅꯥꯔꯩꯁꯨ ꯃꯃꯤꯠꯇꯣ ꯇꯞꯅ ꯄꯥꯡꯊꯣꯔꯛꯏ, ꯅꯤꯡꯊꯦꯝꯗ ꯑꯗꯨꯃꯛ ꯃꯨꯟꯅ ꯌꯦꯡꯖꯩ꯫ ꯐꯨꯔꯤꯠ ꯌꯥꯎꯗ꯭ꯔꯕ ꯅꯤꯡꯊꯦꯝꯒꯤ ꯍꯛꯆꯥꯡꯗꯨ ꯎꯕꯗ ꯏꯀꯥꯏꯗꯨꯅ ꯃꯃꯤꯠꯇꯣ ꯎꯏꯁꯟꯗꯨꯅ ꯃꯊꯪꯒꯤ ꯁ꯭ꯇꯦꯞ ꯉꯥꯏꯗꯨꯅ ꯂꯩꯈꯤ꯫ ꯅꯤꯡꯊꯦꯝ ꯁꯅꯥꯔꯩꯒꯤ ꯐꯅꯦꯛꯀꯤ ꯐꯤꯔꯩꯗꯣ ꯅꯥꯟꯊꯣꯛꯍꯜꯂꯒ ꯐꯅꯦꯛ ꯐꯤꯔꯩꯗ ꯌꯦꯞꯂꯤꯕ ꯐꯣꯟꯗꯣ ꯂꯧꯊꯣꯛꯂꯛꯏ꯫ ꯁꯥꯏꯂꯦꯟ ꯃꯣꯗꯇ ꯂꯩꯔꯝꯃꯤ꯫ ꯀꯣꯜ ꯂꯥꯛꯄꯒꯤ ꯁ꯭ꯀ꯭ꯔꯤꯟꯗꯣ ꯉꯥꯜꯂꯤ꯫ ꯅꯝꯕꯔꯗꯣ ꯍꯥꯏꯐꯦꯠ ꯌꯦꯡꯂꯒ ꯁ꯭ꯋꯤꯆ ꯑꯣꯐ ꯊꯝꯖꯤꯜꯂꯒ ꯐꯃꯨꯡ ꯅꯥꯀꯜꯗ ꯊꯥꯗꯈꯤ꯫ ꯄꯥꯝꯍꯩꯕ ꯁꯥꯎꯅ, "ꯑꯣ ꯁꯤꯠ!" ꯚꯤꯛꯇꯔꯅ, "ꯕꯣꯁ, DSP ꯅꯤꯡꯊꯦꯝꯒꯤ ꯂꯥꯡꯗ ꯊꯨꯈ꯭ꯔꯦ꯫ ꯈꯨꯗꯛꯇ ꯑꯗꯨꯝ ꯁꯣꯠ ꯇꯧꯊꯣꯛꯄ ꯌꯥꯔꯗꯨꯕꯨ ꯅꯨꯄꯥꯒꯤ ꯏꯔꯥꯡꯗꯨꯗ ꯄꯪꯊꯈ꯭ꯔꯦꯅꯦ꯫ ꯁꯤꯅꯤ ꯅꯨꯄꯤꯅ ꯅꯣꯡꯃꯗ 3 ꯄꯪꯊꯩ ꯍꯥꯏꯗꯣ꯫ ꯍꯧꯖꯤꯛꯇꯤ ꯀꯔꯤ ꯎꯄꯥꯏ ꯂꯩꯔꯤ ꯕꯣꯁ?" ꯐꯣꯟꯁꯨ ꯁ꯭ꯋꯤꯆ ꯑꯣꯐ, ꯁ꯭ꯄꯥꯏ ꯀꯦꯃꯦꯔꯥꯁꯤꯗꯣ ꯅꯤꯡꯊꯦꯝꯒꯤ ꯐꯤꯅ ꯈꯨꯝꯖꯤꯟꯈ꯭ꯔꯦ꯫ ꯑꯩꯗꯤ ꯌꯥꯝ ꯉꯛꯑꯦ ꯃꯁꯤ ꯅꯨꯄꯤꯁꯦ꯫ ꯐꯤꯒꯔ ꯐꯖꯕꯒ ꯕꯣꯗꯤꯗꯨꯅ ꯄꯦꯛꯀ ꯊꯣꯛꯂꯗꯨꯅ ꯃꯍꯤ ꯇꯥꯕꯗꯨꯗ ꯄꯪꯊꯈꯤꯕꯖꯥꯠꯅꯤ꯫ ꯑꯁ, ꯀꯦꯃꯦꯔꯥꯗꯣ ꯐꯤꯅ ꯈꯨꯝꯖꯤꯜꯂꯝꯗ꯭ꯔꯗꯤ ꯐꯤꯂꯝ ꯐꯖꯕ ꯌꯦꯡꯂꯗꯧꯕ꯫ ꯑꯁ, ꯂꯣꯁ ꯆꯠꯂꯦꯗ꯫ ꯌꯥꯝ ꯆꯥꯛꯑꯦ꯫ ꯐꯅꯦꯛꯇꯣ ꯅꯥꯟꯊꯣꯛꯍꯜꯂꯒ ꯑꯁ... ꯄꯥꯝꯍꯩꯕ ꯁꯥꯎꯅ, "ꯌꯥꯔꯦ, ꯇꯣꯛꯑꯣ, ꯑꯩ ꯇꯥꯕ ꯉꯝꯗ꯭ꯔꯦ." ꯄꯥꯝꯍꯩꯕ ꯋꯥꯜꯗꯣ ꯃꯈꯨꯠꯇ ꯈꯨꯠꯇꯨꯝ ꯊꯥꯔꯒ ꯊꯤꯟꯖꯜꯂꯤ꯫ ꯄꯥꯝꯍꯩꯕꯒꯤ ꯄ꯭ꯂꯥꯟ ꯄꯨꯝꯅꯃꯛ ꯐꯦꯜ ꯑꯣꯏꯔꯕ? ꯃꯅꯦ ꯚꯥꯅꯨ ꯍꯜꯂꯛꯇ꯭ꯔꯤꯉꯩꯗ ꯊꯕꯛꯁꯦ ꯄꯥꯡꯊꯣꯛꯀꯦ ꯈꯟꯈꯤꯕꯅꯤ, ꯑꯗꯨꯕꯨ ꯑꯣꯏꯊꯣꯛꯂꯔꯣꯏ꯫ ꯌꯥꯔꯣꯏ, ꯑꯩꯒꯤ ꯄ꯭ꯂꯥꯟ ꯐꯦꯜ ꯑꯣꯏꯕ ꯌꯥꯔꯣꯏ꯫ ꯑꯩ ꯍꯧꯖꯤꯛ ꯀꯩꯗꯧꯒꯅꯤ? ꯅꯤꯡꯊꯦꯝ, ꯅꯪꯕꯨ ꯑꯩꯅ ꯂꯦꯝꯅ ꯈꯛ ꯊꯥꯔꯣꯏ꯫ ꯄꯥꯝꯍꯩꯕꯒꯤ ꯐꯥꯔꯁꯠ ꯄ꯭ꯂꯥꯟ ꯐꯦꯜ ꯑꯣꯏꯔꯕꯁꯨ ꯁꯦꯀꯦꯟ ꯄ꯭ꯂꯥꯟ ꯂꯩꯔꯤ꯫ ꯅꯤꯡꯊꯦꯝ ꯃꯁꯥꯗꯣ ꯐꯃꯨꯡ ꯅꯥꯀꯟ ꯑꯃꯗ ꯍꯧꯒꯠꯈꯤ꯫ "ꯁꯅꯥ, ꯑꯩ ꯅꯪꯕꯨ ꯅꯨꯡꯁꯤꯌꯦ꯫ ꯑꯩ ꯅꯪꯒꯤ ꯑꯄꯥꯝꯕꯒꯤ ꯃꯥꯌꯣꯛꯇ ꯊꯕꯛ ꯑꯝꯇ ꯇꯧ꯫ ꯅꯁꯥꯅ ꯅꯪꯒꯤ ꯊꯃꯣꯏꯗꯣ ꯏꯐꯝꯗ ꯁꯤꯟꯅꯗ꯭ꯔꯤꯈꯩ ꯑꯩꯅ ꯏꯅꯥꯛꯇ ꯂꯩꯔꯦ ꯉꯝꯃꯦ ꯍꯥꯏꯗꯨꯅ ꯃꯨꯜꯂꯒ ꯂꯧꯒꯗꯕ ꯅꯤꯡꯊꯦꯝ ꯅꯠꯇꯦ." ꯁꯅꯥꯔꯩ ꯄꯥꯎꯈꯨꯝ ꯑꯃꯠꯇ ꯄꯤꯔꯛꯇꯦ꯫ ꯑꯗꯨꯃꯛ ꯇꯨꯃꯤꯟꯅ ꯃꯃꯤꯠꯇꯨ ꯎꯏꯁꯤꯜꯂꯒ ꯂꯩ꯫ ꯄꯤꯔꯥꯡꯁꯨ ꯃꯅꯤꯡ ꯇꯝꯅ ꯆꯦꯟꯊꯔꯦ꯫ "ꯁꯅꯥ, ꯅꯪꯅ ꯑꯩꯉꯣꯟꯗ ꯎꯔꯤꯕ ꯁꯛꯇꯝꯗꯣ ꯆꯨꯝꯂꯤꯕ꯭ꯔꯥ ꯂꯥꯜꯂꯤꯕ꯭ꯔꯥ ꯍꯥꯏꯕꯗꯣ ꯅꯁꯥꯅ ꯃꯨꯟꯅ ꯋꯥꯈꯜ ꯈꯟꯊꯧ꯫ ꯃꯤꯠ ꯄꯥꯜꯂꯤꯕꯁꯦ ꯌꯦꯡꯅꯕꯅꯤ, ꯅꯥꯀꯣꯡ ꯄꯥꯜꯂꯤꯕꯁꯤꯅ ꯇꯥꯅꯕꯅꯤ, ꯀꯣꯛ ꯄꯥꯜꯂꯤꯕꯁꯤꯅ ꯋꯥꯈꯜ ꯈꯟꯅꯅꯕꯅꯤ꯫ ꯑꯗꯨꯕꯨ ꯃꯤꯠꯅ ꯎꯕ, ꯅꯥꯀꯣꯡꯅ ꯇꯥꯕ ꯄꯨꯝꯅꯃꯛ ꯑꯆꯨꯝꯕ ꯅꯠꯇꯦ꯫ ꯁꯅꯥ, ꯊꯕꯛ ꯑꯃ ꯇꯧꯗ꯭ꯔꯤꯉꯩ ꯑꯩꯈꯣꯏꯒꯤ ꯀꯣꯛꯁꯤꯅ ꯑꯩꯅ ꯇꯧꯒꯗꯧꯔꯤꯕ ꯊꯕꯛꯁꯦ ꯆꯨꯝꯃꯤ ꯅꯠꯇ꯭ꯔꯒ ꯂꯥꯜꯂꯤ ꯍꯥꯏꯕꯁꯦ ꯍꯥꯟꯅ ꯈꯟꯊꯒꯗꯕ꯫ ꯆꯠꯂꯣ, ꯍꯧꯒꯠꯂꯣ꯫ ꯖꯨꯟ ꯑꯃꯨꯛ ꯃꯤꯀꯞ ꯊꯣꯛꯂꯛꯂꯕꯗꯤ ꯃꯃꯥꯆꯥꯕꯨ ꯊꯤꯔꯛꯂꯅꯤ." ꯁꯅꯥꯔꯩ ꯇꯞꯅ ꯍꯧꯒꯠꯇꯨꯅ ꯍꯤꯛꯇꯣꯛꯂꯤꯕ ꯐꯅꯦꯛꯀꯤ ꯐꯤꯔꯩꯗꯣ ꯁꯦꯝꯖꯤꯜꯂꯒ ꯑꯗꯨꯃꯛ ꯀꯥꯗꯨꯗꯒꯤ ꯊꯣꯛꯈ꯭ꯔꯦ꯫
Sanare thokibaga flower pot ta yauriba spy camera do lokthoi. Aise DSP ningthim yebse kawar male pamaiba. Phamungda mok lungni tharaga. Sana nangsu aibu nungsi haiba ai khangi. Adubu fattaba makoigi khujil thawangsida nangmaknasu aibu lana lorba. Sanaraisu phamungda hiptharaga karino aina ngasi aina tawribasibo. Ai tasingna ngawrubi habdura magi mi'eng wangang sangang pumnamakna aigi wakhalloksin amata tokhandrisibo karigino. Ayuk anganbani ningthemdi mahausagi mahausani ahongba mata leiti. Sanare kyamuk kyamna nganna hobano khangde tulsibungduda dup puja tawba loirduna dress losilaga thole. Ningthemna sana kadai chatoino ayuk anganbasida angang hawatkraba. Hawattribani abe ma hawatringaida ai chetkrage. Aina yumsida laibada afaba karisu oirakloi. Sana kaino nangi dialogue mayamduna angangdo hawdokpirurojo school jatpa thinginabani mamane yahungalliba machana thingalliba ai walking hak chalukige kuirakloi cha semlamuko. Sanare tumini yengduna lehowi aina tawdoise karino dada ningthemna ai ngarangi thawdokto thokrabasu karige ngonda wang amata hangaktriba. Amaromdana pamaibanasu aibu kayada lana lawhangadaba akhoi plan pumnamak aremba tahalabaina pamaibadubu call tawbusu chatte off adum laikre. Kada changsanduna junbu hawdoklaga school chanaba dress losinbi angangi chanaba khar sembiduna pijari. Ningthemsu walking chalubadagi hanjalaktuna sana aigi chadi. Sanare kitchen changiduna cha puthoroktuna ningthemda pi. Junna papa Sunday da koiba chaluse uncle Ranjan hoida su chaluse dada athoi bubuk su ningi. Chaluse papa blushalo mapada driver ka kangai hawrabani. Junna mama cha nangdi cha su thakti kaigino. Sanare ha thakningdraba ngarangsu cha kyam chade mama cha nang ayo narabo. Ningthem Sanare di yenglaga sana angang macha dumaina tawmuda chaba thakpado chiksindradi nasado naragani ai thabak yam chiliko nang nabagi seba ga ngamkhiro. Sanare di mara lairabigum wa mata ngangde tumina dei. Sumangdagi gari horn khonglakpaduda abema lao thengli. Junna papa bye bye. Sanare da muk chongsimduna makhazaindida chupi mama cha bye bye. Angangdo school chatkre. Sanare kitchen da chak thongnaba hingjang semli wakhalamada itaw tawi semli benchangduda yengdi thangduna soibam thokpa koibido soi. Aibu yumsidagi chatkrasira kaigino igi khungsina ipha phajalisebo. Ayo as tanjaduda ningthemsu chinchilai sana kaidoroge. Sanare gi makutto ina pungangangle thangna makuttuda lensinbagi e ngakta sidi kaidoriba. Chinsinduna Sanare gi makutto tairiba ido machilna chupthokpi. Sanare ningthemda yengni ningthemsu makutto thadoklaga kada changkhiduna hidak yawba first aid box to lawraga amuk thoklai. Se phamuse hidak hapse. Sanare gi masado dining chair do da phamale. Sanare di thawai yawdaba potchakkum ningthemna tawri makai karimata haide. Sanare gi makuttuda hidak happada chaina fawroktuna as ningthem Sanare gi makuttuda sor pupu kambi. Kasu tawroise
ꯅꯨꯄꯤꯅꯕꯨ ꯑꯗꯨꯛ ꯄꯥꯡꯗꯕ? ꯁꯅꯥꯔꯩ ꯃꯃꯤꯠꯇꯨꯅ ꯅꯤꯡꯊꯦꯝꯗ ꯌꯦꯡꯉꯤ. ꯀꯗꯥꯏꯗꯒꯤ ꯄꯤꯅꯣ ꯈꯪꯗꯦ ꯃꯤꯠꯇꯨꯗ ꯂꯥꯛꯂꯤꯕꯗꯣ. ꯗꯗꯥ. ꯍꯧ. ꯑꯩ ꯉꯔꯥꯡꯒꯤꯗꯣ. ꯅꯤꯡꯊꯦꯝ ꯊꯧꯋꯥ ꯁꯥꯗꯅ. ꯍꯣꯏ ꯌꯥꯔꯦꯁꯦ. ꯉꯔꯥꯡꯅ ꯉꯔꯥꯡ, ꯉꯁꯤꯅ ꯉꯁꯤ. ꯍꯧꯈ꯭ꯔꯕꯗꯣ ꯁꯨꯝ ꯈꯟꯖꯤꯜꯂꯒ ꯎꯪꯗꯨꯅ ꯂꯩꯕꯅ ꯀꯔꯤ ꯀꯥꯟꯅꯗꯣꯏꯕ? ꯎꯪꯂꯤꯉꯩꯗ ꯁꯣꯛꯂꯤ ꯑꯣꯏꯔꯝꯅꯤ ꯅꯈꯨꯠꯁꯤꯁꯨ. ꯊꯕꯛ ꯇꯧꯕꯗ ꯇꯔꯪ ꯆꯠꯄꯤꯗꯣ ꯇꯧꯅꯣꯕ. ꯇꯧꯔꯤꯕ ꯊꯕꯛꯇꯨꯗ ꯄꯨꯛꯅꯤꯡ ꯆꯪꯕ ꯇꯝꯃꯨ. ꯖꯨꯟ ꯄꯥꯅꯕꯗꯨꯃꯥꯏꯅ ꯅꯪꯁꯨ ꯄꯥꯅꯗ꯭ꯔꯗꯤ ꯌꯥꯔꯣꯏꯗꯣꯔꯤ. ꯅꯠꯇ꯭ꯔꯗꯤ ꯁꯣꯅꯣ ꯊꯨꯡꯕꯤ ꯑꯣꯜꯂꯅꯤꯕ. ꯉꯥꯡꯅ ꯁꯅꯥꯔꯩꯒꯤ ꯑꯁꯣꯛꯄ ꯃꯈꯨꯠꯇꯨꯗ ꯕꯦꯅꯦꯖ ꯌꯦꯠꯁꯤꯟꯕ ꯂꯣꯏꯔꯦ. ꯑꯁ, ꯆꯥꯛꯁꯤꯁꯨ ꯑꯩꯅ ꯊꯣꯡꯕ ꯇꯥꯔꯕ ꯇꯧꯔꯤꯁꯦ. ꯁꯅꯥꯔꯩ ꯇꯞꯅ. ꯌꯥꯅꯤ, ꯑꯩ ꯊꯣꯡꯒꯦ. ꯌꯥꯔꯣꯏ, ꯅꯈꯨꯠ ꯑꯁꯣꯛꯄꯁꯤꯒ. ꯈꯨꯠꯁꯦ ꯁꯣꯛꯇ꯭ꯔꯗꯤ ꯊꯣꯡꯍꯟꯗꯧꯕ. ꯌꯥꯔꯦꯁꯦ, ꯑꯗꯨꯝ ꯐꯝꯃꯨ. ꯑꯗꯨꯒ ꯇꯥꯛꯂꯣ ꯀꯃꯥꯏꯅ ꯊꯣꯡꯂꯒ ꯍꯥꯎꯗꯣꯏꯅꯣꯗꯣ. ꯁꯅꯥ, ꯆꯦꯡ ꯀꯌꯥꯝ ꯊꯣꯡꯗꯣꯏꯅꯣ? ꯆꯥꯛꯇꯤ ꯂꯣꯏꯔꯕꯅꯤ. ꯔꯥꯏꯁ ꯀꯨꯀꯔꯒꯤ ꯁ꯭ꯋꯤꯠꯆꯇꯣ ꯃꯨꯊꯠꯄꯤꯌꯣ. ꯑꯣ, ꯑꯗꯨꯗꯤ ꯏꯟꯁꯥꯡꯗ ꯉꯥꯏꯔꯦꯗꯀꯣ. ꯐꯔꯦꯗ. ꯏꯟꯁꯥꯡꯗꯣ ꯑꯃꯨꯛ ꯁꯠ ꯊꯣꯡꯖꯤꯟꯈꯤ. ꯁꯅꯥꯔꯩꯁꯨ ꯑꯗꯨꯝ ꯐꯝꯂꯒ ꯌꯦꯡꯂꯒ ꯂꯩ. ꯅꯤꯡꯊꯦꯝ ꯁꯅꯥꯔꯩꯗ ꯑꯣꯟꯁꯤꯜꯂꯒ, ꯆꯥꯛ ꯂꯣꯏꯔꯕꯅꯤꯅ ꯃꯃꯥꯆꯥ, ꯈꯨꯠ ꯁꯣꯛꯄꯤꯒꯤ ꯆꯥꯛꯁꯨ ꯑꯩꯅ ꯏꯟꯗꯣꯏꯔꯥ? ꯑꯣꯏꯔꯝꯅꯤ. ꯁꯅꯥꯔꯩ ꯅꯣꯛꯂꯒ, ꯏꯟꯍꯜꯂꯣꯏ, ꯄꯥꯈꯠꯀꯅꯣ. ꯑꯩ ꯏꯁꯥꯅ ꯆꯥꯖꯅꯤꯀꯣ. ꯁꯣꯛꯂꯤꯁꯦ ꯈꯨꯠ ꯌꯦꯠ ꯅꯠꯇꯦꯀꯣ, ꯑꯣꯏꯅꯤ. ꯑꯣ. ꯁꯅꯥꯔꯩꯅ ꯅꯣꯛꯄ ꯎꯕꯗꯨꯗ ꯅꯤꯡꯊꯦꯝꯁꯨ ꯍꯔꯥꯎꯖꯩ. ꯅꯨꯃꯤꯠ 4-5 ꯍꯧꯈ꯭ꯔꯦ. ꯅꯤꯡꯊꯦꯝ ꯁꯅꯥꯔꯩꯗ ꯉꯥꯡꯗꯦ, ꯆꯩꯗꯦ. ꯍꯦꯟꯅ ꯇꯨꯝ ꯁꯅꯥꯔꯩꯒꯤ ꯋꯥꯈꯜ ꯅꯨꯡꯉꯥꯏꯅꯕ ꯐꯥꯒꯤ ꯖꯨꯒꯥꯏ ꯇꯧꯗꯨꯅ ꯂꯛꯅꯩ. ꯅꯤꯡꯊꯦꯝꯒꯤ ꯃꯑꯣꯡ ꯃꯇꯧꯗꯨꯅ ꯁꯅꯥꯔꯩꯁꯨ ꯇꯞꯅ ꯄꯨꯝꯅꯃꯛ ꯀꯥꯎꯊꯣꯛꯈꯤ. ꯃꯍꯧꯁꯥꯒꯨꯝ ꯑꯃꯨꯛ ꯅꯣꯛꯈꯤꯗꯨꯅ ꯂꯩꯔꯦ. ꯄꯥꯝꯍꯩꯕꯁꯨ ꯀꯔꯤꯒꯤꯅꯣ ꯈꯪꯗꯦ ꯇꯨꯃꯤꯟꯅ ꯂꯩꯈ꯭ꯔꯦ. ꯖꯨꯟꯅ, ꯄꯄꯥ, ꯕꯨꯕꯣꯛ ꯍꯜꯂꯛꯇꯣꯏ ꯀꯌꯥꯝ ꯋꯥꯠꯂꯤꯒꯦ? ꯁꯅꯥꯔꯩꯅ, ꯊꯥ 1 ꯐꯥꯔꯦꯀꯣ ꯏꯅꯦꯅ ꯆꯠꯈꯤꯕꯗꯣ. ꯃꯇꯝꯁꯦ ꯈꯪꯍꯧꯗꯦ. ꯅꯤꯡꯊꯦꯝꯅ, ꯏꯅꯦꯗꯣ ꯍꯞꯇꯥ 1-2ꯃꯨꯛꯀ ꯂꯩꯊꯈꯤꯅꯤ ꯍꯥꯏꯔꯦ. ꯕꯤꯗ꯭ꯌꯥꯗꯣ ꯃꯁꯥ ꯉꯝꯗ꯭ꯔꯦ ꯍꯥꯏ. ꯀꯩ ꯑꯣꯏꯅ ꯉꯝꯗ꯭ꯔꯤꯅꯣ? ꯅꯔꯁꯁꯨ ꯅꯥꯕ꯭ꯔꯣ ꯍꯥꯏꯁꯦ? ꯅꯤꯡꯊꯦꯝꯅ, ꯅꯔꯁꯁꯨ ꯃꯤꯅꯤ ꯀꯩꯅꯣ, ꯅꯥꯗ꯭ꯔꯗꯤ. ꯈꯪꯗꯦ, ꯃꯗꯨ ꯑꯉꯥꯡꯗꯨꯃꯅ ꯃꯀꯣꯛ ꯅꯨꯡꯉꯥꯏꯇꯦ ꯍꯦꯛ ꯇꯧꯕꯅꯤ. ꯄꯄꯥ, ꯑꯩꯗꯤ ꯗꯣꯛꯇꯔ ꯑꯣꯏꯒꯦꯀꯣ ꯆꯥꯎꯔꯒ. ꯁꯅꯥꯔꯩꯅ, ꯂꯥꯏꯔꯤꯛ ꯀꯟꯅ ꯄꯥꯗꯧ ꯑꯗꯨꯗꯤ. ꯅꯤꯡꯊꯦꯝꯅ, ꯏꯆꯥ ꯗꯣꯛꯇꯔ ꯑꯣꯏꯅꯤꯡꯉꯤꯔꯣ? ꯄꯄꯥꯗꯧꯅ ꯄꯨꯂꯤꯁ ꯑꯣꯏꯅꯤꯡꯗꯕ? ꯑꯣꯏꯅꯤꯡꯗꯦ. ꯄꯨꯂꯤꯁꯇꯤ ꯅꯣꯡꯃꯩ ꯄꯥꯏ, ꯑꯩꯗꯤ ꯅꯣꯡꯃꯩ ꯄꯥꯝꯗꯦ. ꯑꯩꯈꯣꯏ ꯅꯅꯥꯎ ꯅꯨꯄꯥ ꯑꯃ ꯄꯣꯛꯁꯦ, ꯄꯄꯥꯗꯧꯅ ꯄꯨꯂꯤꯁ ꯑꯣꯏꯍꯟꯅꯕ. ꯅꯣꯡꯃꯩꯗꯤ ꯅꯨꯄꯥꯒꯤꯅꯤ, ꯅꯨꯄꯤꯗꯤ ꯅꯣꯡꯃꯩ ꯄꯥꯏꯅꯗꯦ. ꯅꯤꯡꯊꯦꯝꯅ, ꯅꯨꯄꯤꯁꯨ ꯅꯣꯡꯃꯩ ꯄꯥꯏꯅꯩꯍꯦ. ꯅꯍꯥꯟ ꯐꯤꯂꯝꯗꯁꯨ ꯅꯨꯄꯤꯅ ꯅꯣꯡꯃꯩꯒ ꯄꯥꯏꯗꯅ ꯊꯥꯡ ꯀꯥꯞꯄꯤꯗꯨꯗꯤ. ꯑꯗꯨ ꯅꯨꯄꯤꯗꯣ ꯑꯐꯥꯎꯕꯤꯅꯤ, ꯑꯩꯗꯤ ꯅꯨꯡꯁꯤꯗꯦ. ꯃꯥꯗꯤ ꯅꯨꯄꯥ ꯃꯌꯥꯝꯗꯣ ꯅꯣꯡꯃꯩꯅ ꯀꯥꯞꯄꯒ ꯍꯥꯠꯇꯣꯛꯏꯅꯦ. ꯃꯤꯍꯥꯠꯄꯤ ꯑꯐꯥꯎꯕꯤꯗꯣ ꯑꯩꯗꯤ ꯅꯨꯡꯁꯤꯗꯦꯀꯣ. ꯄꯄꯥ ꯅꯪ ꯅꯨꯡꯁꯤꯕ꯭ꯔꯣ? ꯃꯃꯥꯆꯥ, ꯅꯨꯡꯁꯤꯗꯦꯀꯣ ꯅꯨꯄꯤ ꯑꯐꯥꯎꯕꯤꯗꯣ. ꯁꯅꯥꯔꯩ ꯅꯣꯛꯂꯝꯕꯗꯣ ꯇꯨꯃꯤꯟꯅ ꯂꯩꯈꯤ. ꯅꯤꯡꯊꯦꯝ ꯁꯅꯥꯔꯩ ꯅꯨꯡꯉꯥꯏꯇ꯭ꯔꯦ ꯈꯪꯗꯨꯅ, ꯖꯨꯟ, ꯄꯄꯥꯗꯤ ꯅꯨꯡꯁꯤꯌꯦ ꯑꯗꯨ ꯅꯨꯄꯤꯗꯣ. ꯃꯥꯗꯤ ꯍꯦꯔꯣꯏꯟꯅꯤ. ꯅꯨꯄꯥꯁꯤꯡꯗꯨꯅꯅꯦ ꯃꯉꯣꯟꯗ ꯐꯠꯇꯕ ꯇꯧꯕꯒꯤ ꯍꯥꯠꯇꯣꯛꯂꯤꯅꯤ. ꯑꯐꯥꯎꯕꯤ ꯅꯠꯇꯦꯍꯦ. ꯖꯨꯟꯅ, ꯑꯣ,